ꯃꯌꯥꯝꯅ ꯀꯣꯏꯆꯦꯟ ꯆꯦꯜꯂꯒ ꯃꯤ ꯑꯃꯃꯨꯛ ꯀꯧ, ꯑꯃꯃꯨꯛ ꯀꯧ, ꯌꯨꯝꯗꯨ ꯏꯂꯥꯡ ꯂꯥꯡꯉꯤ꯫ ꯗ꯭ꯔꯥꯏꯚꯔ ꯊꯥꯗꯨꯅ ꯑꯦꯂꯤꯅꯥ, ꯇꯣꯝꯕꯤ ꯑꯃꯗꯤ ꯃꯦꯔꯤꯕꯨ ꯂꯧꯍꯟꯗꯨꯅ ꯌꯨꯝꯗꯨꯗ ꯍꯦꯛ ꯆꯪꯉꯛꯄꯗꯒꯤ ꯂꯩꯃ ꯍꯔꯥꯎ ꯍꯔꯥꯎ ꯆꯦꯟꯊꯣꯔꯛꯏ꯫ "ꯂꯥꯛꯑꯣꯅꯦ, ꯃꯗꯣꯝꯆꯥ ꯅꯪꯕꯣ, ꯑꯩ ꯏꯇꯣꯝꯇ ꯀꯣꯏꯆꯦꯟ ꯆꯦꯟꯕꯁꯤꯗ ꯀꯣꯛ ꯑꯃ ꯉꯥꯎꯁꯤꯜꯂꯛꯂꯕꯅꯤ꯫" ꯇꯣꯝꯕꯤ ꯌꯨꯝꯗꯨꯗ ꯂꯩꯔꯤꯕ ꯃꯤꯁꯤꯡꯗꯨ ꯎꯕꯗ, "ꯀꯩꯅꯣ ꯏꯅꯝꯃ, ꯈꯨꯟ ꯑꯃ ꯆꯥꯛ ꯄꯤꯖꯔꯒꯦ ꯍꯥꯏꯔꯤꯔꯣ?" ꯂꯩꯃ ꯅꯣꯛꯇꯨꯅ, "ꯑꯩꯈꯣꯏꯒꯤ ꯁꯥꯒꯩꯒꯤ ꯉꯥꯛꯇꯅꯤ, ꯋꯥꯠꯄꯨ ꯋꯥꯠꯂꯕꯅꯤ, ꯍꯣꯔꯦꯟ ꯈꯔ ꯂꯥꯛꯈꯤꯅꯤ꯫" ꯗꯤꯄꯛꯁꯨ ꯃꯈꯨꯠꯇ ꯈꯥꯎ ꯑꯃ ꯄꯥꯏꯗꯨꯅ ꯆꯪꯉꯛꯂꯒ ꯂꯩꯃꯗ ꯄꯤ꯫ "ꯅꯪꯅ ꯍꯥꯏꯕꯁꯤꯡꯗꯣ ꯂꯧꯔꯛꯑꯕꯅꯤ, ꯋꯥꯠꯂꯕꯁꯨ ꯍꯥꯏꯔꯛꯀꯗꯕꯅꯤ, ꯑꯃꯠꯇ ꯋꯥꯠꯍꯟꯕ ꯌꯥꯕ ꯅꯠꯇꯦ꯫" "ꯍꯣꯏ, ꯍꯣꯏ, ꯍꯥꯏꯖꯔꯛꯀꯦ꯫" ꯗꯤꯄꯛꯁꯨ ꯃꯣꯏꯒꯤ ꯂꯩꯔꯤꯕ ꯃꯤꯁꯤꯡꯗꯨꯒꯤ ꯃꯅꯥꯛ ꯆꯠꯈ꯭ꯔꯦ꯫ ꯇꯣꯝꯕꯤ ꯑꯃꯗꯤ ꯑꯦꯂꯤꯅꯥꯗꯤ ꯂꯩꯃ ꯑꯃꯗꯤ ꯗꯤꯄꯛꯀꯤ ꯃꯇꯧꯗꯨꯗ ꯌꯦꯡꯂꯒ ꯅꯣꯛꯏ꯫ ꯃꯃꯥꯟꯅꯕꯤꯒꯤ ꯃꯔꯤꯗꯒꯤ ꯂꯥꯞꯅꯔꯕꯁꯨ ꯑꯃꯅ ꯑꯃꯒꯤ ꯅꯝꯕꯔ ꯀꯛꯅꯗꯕꯅ ꯁꯌꯥꯅ ꯊꯥꯒꯠꯂꯛꯂꯤꯕ ꯁ꯭ꯇꯦꯇꯁꯇꯨ ꯎꯕꯗ ꯍꯣꯁꯄꯤꯇꯥꯜꯒꯤ ꯐꯃꯨꯡꯗ ꯂꯩꯔꯤꯕ ꯅꯨꯄꯤꯗꯣ ꯇꯞꯅ ꯅꯣꯛꯇꯨꯅ ꯃꯥꯒꯤ ꯃꯅꯥꯛꯇ ꯂꯩꯔꯤꯕ ꯃꯃꯥꯗ ꯑꯣꯟꯁꯤꯜꯂꯤ꯫ "ꯏꯃꯥ꯫" "ꯀꯩ ꯍꯥꯏꯅꯤꯡꯒꯦ ꯅꯪꯕꯣ?" "ꯗꯥꯆꯧꯁꯤ ꯃꯆꯥ ꯌꯥꯎꯈ꯭ꯔꯦ꯫" ꯁꯥꯟꯇꯤ ꯃꯆꯥꯒꯤ ꯋꯥꯗ ꯃꯆꯥꯗ ꯌꯦꯡꯂꯛꯏ ꯂꯨꯁꯤ ꯃꯄꯤ ꯇꯥꯅ꯫ "ꯑꯩꯅ ꯑꯍꯦꯟꯕ ꯊꯤꯔꯝꯗ꯭ꯔꯕꯗꯤ ꯂꯟꯆꯦꯟꯕꯗ ꯍꯔꯥꯎꯕ ꯄꯨꯝꯕ ꯄꯤꯔꯤꯕ ꯃꯍꯥꯛꯇꯣ ꯑꯩꯅ ꯑꯣꯏꯔꯝꯒꯗꯕꯅꯤꯀꯣ꯫" "ꯌꯥꯔꯦꯁꯦ, ꯍꯧꯈ꯭ꯔꯕꯗꯤ ꯍꯧꯈ꯭ꯔꯦ꯫ ꯑꯃꯨꯛ ꯅꯤꯡꯁꯤꯡꯂꯨꯕꯗ ꯅꯁꯥꯗꯨ ꯌꯥꯔꯔꯣꯏꯅꯦ꯫" "ꯐꯠꯇ꯭ꯔꯕꯗꯤ ꯑꯩꯁꯦ ꯉꯁꯤꯗꯤ ꯂꯥꯏꯅꯥꯇꯅ ꯌꯣꯝꯗꯨꯅ ꯁꯤꯕ ꯉꯥꯏꯗꯨꯅ ꯋꯥꯅ ꯂꯩꯔꯦꯀꯣ꯫" ꯃꯁꯥꯒꯤ ꯃꯇꯧꯗ ꯃꯃꯥ ꯑꯣꯏꯕꯤꯗꯨꯁꯨ ꯀꯞꯇꯨꯅ, "ꯀꯔꯤꯒꯤ ꯏꯆꯥꯅ ꯁꯤꯒꯅꯤ? ꯃꯃꯥ ꯕꯕꯥ ꯂꯩꯔꯤꯕꯁꯤꯗꯤ ꯑꯩꯈꯣꯏꯅ ꯀꯟꯅ ꯍꯣꯠꯅꯗꯨꯅ ꯏꯆꯥꯕꯨ ꯐꯅꯕ ꯂꯥꯌꯦꯡꯒꯅꯤ꯫" ꯂꯨꯁꯤ ꯃꯥꯅ ꯍꯥꯏꯔꯤꯕ ꯋꯥꯗꯨ ꯇꯥꯗꯦ, ꯃꯄꯤ ꯇꯥꯅ ꯇꯩꯊꯣꯛꯇꯨꯅ ꯁꯣꯜꯂꯛꯏ꯫ "ꯐꯠꯇ꯭ꯔꯕꯤ ꯑꯩꯗꯤ ꯏꯗꯣꯝ ꯏꯊꯟꯇ ꯂꯩꯈꯤꯕ ꯇꯥꯕꯅꯤ꯫ ꯌꯦꯡꯂꯔꯣꯏ ꯅꯪꯒꯤ ꯃꯐꯝꯁꯨ꯫ ꯂꯩꯈ꯭ꯔꯒꯦ ꯑꯩꯗꯤ ꯄꯨꯟꯁꯤꯒꯤ ꯑꯣꯏꯅ ꯇꯧꯖꯔꯨꯕ ꯏꯔꯥꯜꯒꯤꯗꯃꯛ꯫" ꯂꯩꯃꯅ ꯄꯥꯎ ꯍꯥꯏꯈꯤꯕꯒ ꯄꯨꯟꯁꯤꯕ ꯑꯃꯗꯤ ꯁꯨꯅꯤꯇꯥꯁꯨ ꯌꯨꯝꯗꯨꯗ ꯂꯥꯛꯇꯨꯅ ꯆꯪꯉꯛꯏ꯫ ꯂꯟꯆꯦꯟꯕꯅ ꯃꯈꯥꯗ ꯀꯨꯝꯂꯛꯄꯗ ꯄꯨꯟꯁꯤꯕ ꯆꯪꯉꯛꯄꯗ ꯎꯕꯗ, "ꯑꯩ, ꯅꯪꯁꯨ ꯂꯥꯛꯑꯗꯤ ꯍꯣꯇꯦꯜꯗꯨ ꯀꯅꯥꯗ ꯁꯤꯟꯅꯔꯝꯃꯕ?" ꯄꯨꯟꯁꯤꯕ ꯂꯟꯆꯦꯟꯕ ꯃꯅꯥꯛ ꯂꯥꯛꯇꯨꯅ, "ꯉꯁꯤꯗꯤ ꯋꯥ ꯑꯝꯇ ꯍꯥꯏꯕꯤꯔꯛꯑꯅꯨ, ꯍꯣꯇꯦꯜꯅ ꯍꯣꯇꯦꯜꯒꯤ ꯊꯣꯛꯄ ꯂꯩꯖꯁꯅꯨ꯫" ꯂꯟꯆꯦꯟꯕ ꯄꯨꯟꯁꯤꯕꯗ ꯃꯃꯤꯠ ꯄꯩꯅ ꯌꯦꯡꯂꯛꯏ꯫ ꯄꯨꯟꯁꯤꯕꯁꯨ ꯂꯟꯆꯦꯟꯕꯒꯤ ꯅꯥꯀꯣꯡ ꯃꯌꯥꯗ ꯆꯪꯁꯤꯜꯂꯒ ꯃꯌꯥ ꯏꯍꯤ ꯍꯤꯒꯠꯅ ꯌꯥꯝꯅ ꯇꯞꯅ ꯃꯤ ꯇꯥꯗꯅꯕ ꯍꯥꯏꯔꯛꯏ, "ꯅꯪꯒꯤ ꯄꯥꯎ ꯅꯨꯡꯉꯥꯏꯕ ꯇꯥꯕꯗ ꯍꯔꯥꯎꯕ ꯂꯥꯛꯄ ꯅꯠꯇꯦꯀꯣ꯫ ꯑꯩꯈꯣꯏ ꯍꯦꯔꯣꯏꯅꯤ ꯅꯣꯏꯗ ꯆꯠꯈꯤꯕꯒꯤ ꯃꯌꯥꯝ ꯃꯥꯡꯗ ꯐꯣꯡꯅ ꯑꯝꯇ ꯌꯦꯡꯒꯦꯅ ꯂꯥꯛꯄꯅꯤ꯫" ꯂꯟꯆꯦꯟꯕ ꯃꯥꯒꯤ ꯅꯥꯀꯣꯡ ꯃꯌꯥꯗ ꯂꯩꯔꯤꯕ ꯄꯨꯟꯁꯤꯕꯒꯤ ꯃꯃꯥꯏꯗ ꯐꯠ ꯏꯟꯊꯣꯛꯂꯒ, "ꯆꯠꯂꯣ ꯊꯨꯅ ꯅꯌꯨꯝꯗ꯫ ꯅꯪꯅ ꯇꯥꯜꯂꯁꯨꯅꯦ ꯁꯨꯛꯆꯠ ꯆꯠꯂꯣꯏ꯫" ꯃꯈꯣꯏꯅ ꯑꯗꯨꯝꯅ ꯍꯥꯏꯅꯔꯤꯉꯩꯗ ꯃꯄꯥꯜꯗ ꯑꯍꯧꯕ ꯈꯣꯟꯖꯦꯜ ꯑꯃ ꯇꯥꯔꯛꯏ꯫ ꯂꯩꯔꯝꯂꯤꯕ ꯃꯌꯥꯝꯗꯣ ꯈꯣꯟꯖꯦꯜꯗꯨꯗ ꯀꯤꯅ ꯑꯃꯒ ꯑꯃꯒ ꯀꯣꯟꯁꯤꯟꯅꯔꯒ ꯂꯩꯅꯩ꯫ ꯂꯟꯆꯦꯟꯕ ꯑꯃꯗꯤ ꯄꯨꯟꯁꯤꯕ ꯊꯨꯅ ꯆꯦꯟꯊꯣꯔꯛꯇꯨꯅ ꯑꯀꯣꯏꯕꯗꯨ ꯌꯦꯡꯉꯤ꯫ ꯒꯦꯠ ꯀꯤꯄꯔꯗꯨꯅ ꯃꯈꯥꯗ ꯐꯝꯗꯨꯅ ꯂꯩꯔꯝꯕ ꯎꯕꯗ, "ꯀꯀꯥ, ꯁꯣꯛꯄ꯭ꯔꯣ?" "ꯈꯣꯡꯗ ꯈꯤꯇꯪ ꯈꯦꯠꯈꯤꯕꯒꯤ ꯀꯥ ꯍꯦꯟꯅ ꯁꯣꯛꯄ ꯅꯠꯇꯦꯗ꯫" "ꯒꯥꯔꯤ ꯊꯧꯗꯣꯔꯛꯑꯣ ꯄꯨꯟꯁꯤꯕ, ꯌꯥꯝ ꯊꯨꯅ ꯀꯀꯥꯁꯦ ꯍꯣꯁꯄꯤꯇꯥꯜꯗ ꯄꯨꯅꯕ꯫" ꯄꯨꯟꯁꯤꯕ ꯆꯠꯈꯤꯗꯨꯅ ꯒꯥꯔꯤ ꯊꯧꯗꯣꯔꯛꯇꯨꯅ ꯒꯦꯠ ꯀꯤꯄꯔꯗꯨ ꯄꯨꯔꯒ ꯆꯠꯈ꯭ꯔꯦ꯫ ꯂꯟꯆꯦꯟꯕ ꯑꯀꯣꯏꯕꯗꯨ ꯂꯩ ꯂꯩꯗꯨꯅ ꯌꯦꯡꯉꯤ꯫ ꯁꯨꯃꯥꯡꯗ ꯊꯥꯔꯤꯕ ꯂꯩꯁꯤꯡꯗꯨꯗ ꯅꯠꯇꯅ ꯑꯇꯩꯗꯤ ꯀꯔꯤꯝꯇ ꯁꯣꯛꯂꯝꯗꯦ꯫ ꯉꯥꯏꯍꯥꯛ ꯑꯗꯨꯝꯅ ꯂꯩꯔꯤꯉꯩ ꯃꯊꯛꯇ ꯃꯇꯣꯝꯇ ꯇꯨꯝꯍꯧꯕ ꯅꯨꯄꯤꯗꯣ ꯈꯪꯅꯤꯡ ꯅꯤꯡꯁꯤꯡꯉꯛꯇꯨꯅ ꯊꯨꯅ ꯆꯪꯂꯛꯏ꯫ ꯃꯥ ꯆꯪꯉꯛꯄ ꯎꯕꯗ ꯂꯩꯃꯅ, "ꯏꯕꯨꯡꯉꯣ, ꯀꯃꯥꯏꯅ ꯇꯧꯔꯤꯅꯣ?" ꯂꯟꯆꯦꯟꯕ ꯃꯌꯥꯝꯗꯣ ꯄꯥꯈꯠꯂꯅꯤ ꯈꯟꯅ ꯐꯥꯒꯤ ꯇꯧꯏ꯫ "ꯕꯝꯕꯨꯂꯥꯅꯤꯗ, ꯑꯉꯥꯡꯁꯤꯡꯅ ꯁꯨꯃꯥꯡꯗ ꯂꯪꯁꯤꯜꯂꯛꯄ ꯄꯨꯟꯁꯤꯕꯅ ꯐꯨꯔꯨꯅꯤꯅ ꯆꯠꯈꯤꯕꯅꯤ꯫ ꯕꯕꯥꯁꯨ ꯁꯨꯃꯥꯡ ꯆꯥꯏꯔꯤꯕꯁꯤꯡꯗꯣ ꯂꯣꯏꯁꯤꯜꯍꯧꯕꯅꯤ꯫" ꯃꯌꯥꯝꯁꯨ ꯂꯟꯆꯦꯟꯕꯅ ꯍꯥꯏꯕꯗ ꯑꯁꯦꯡꯕ ꯑꯣꯏꯔꯕꯣꯏ ꯅꯤꯡꯗꯨꯅ ꯀꯤꯔꯝꯕꯗꯣ ꯐꯈ꯭ꯔꯦ꯫ ꯂꯟꯆꯦꯟꯕ ꯃꯌꯥꯝꯗꯨ ꯅꯥꯊꯩꯔꯝꯂꯒ ꯔꯨꯝ ꯃꯅꯨꯡ ꯆꯪꯉꯛꯏ꯫ ꯅꯨꯄꯤꯗꯨꯅ ꯀꯤꯅ ꯇꯥꯁꯜꯂꯒ ꯅꯤꯛꯂ ꯂꯩꯔꯝꯕ ꯎꯕꯗ ꯊꯨꯅ ꯆꯪꯁꯤꯜꯂꯛꯇꯨꯅ ꯆꯦꯠꯅ ꯀꯣꯟꯕꯤ꯫ "ꯑꯩ ꯂꯩꯔꯤꯁꯤꯗꯤ, ꯅꯁꯥꯗꯣ ꯄꯥꯈꯠꯀꯅꯨ꯫" "ꯑꯩ ꯌꯥꯝ ꯀꯤꯖꯔꯦ꯫" "ꯀꯤꯒꯅꯨꯁꯦ, ꯑꯩ ꯂꯩꯔꯤꯕ, ꯑꯩ ꯂꯩꯔꯤꯉꯩꯗ ꯅꯪ ꯀꯤꯕ ꯌꯥꯗꯦ꯫" ꯃꯈꯣꯏꯅꯤꯅ ꯑꯗꯨꯝꯅ ꯂꯩꯔꯤꯉꯩ ꯐꯃꯨꯡ ꯅꯥꯀꯟꯗ ꯂꯩꯔꯤꯕ ꯂꯟꯆꯦꯟꯕꯒꯤ ꯐꯣꯟꯗ ꯔꯤꯡ ꯂꯥꯛꯏ꯫ ꯂꯟꯆꯦꯟꯕ ꯂꯥꯛꯏꯕ ꯐꯣꯟꯗꯣ ꯑꯣꯛꯇꯨꯅ ꯁꯥꯎꯅ ꯍꯥꯏꯔꯛꯏ, "ꯅꯪꯒꯤ ꯌꯦꯛꯅꯕꯗꯤ ꯑꯩꯇꯪꯅꯤ꯫ ꯃꯣꯏꯅ ꯀꯤꯍꯟꯕꯗ ꯅꯪꯒꯤ ꯀꯔꯤ ꯃꯊꯧ ꯇꯥꯏ?" ꯂꯟꯆꯦꯟꯕ ꯋꯥꯗꯨꯗ ꯔꯤꯛꯁꯟ ꯅꯣꯛꯂꯒ, ꯆꯍꯤ ꯀꯌꯥꯅꯣꯕ ꯑꯩꯅ ꯀꯩꯁꯨꯝꯁꯪꯗ ꯂꯩꯔꯤꯗꯣ? ꯋꯥꯠꯂꯤ, ꯁꯤꯗꯒꯤ ꯍꯦꯟꯕ ꯃꯌꯥꯝ ꯇꯧꯔꯛꯈꯤꯅꯤ꯫ ꯅꯪꯁꯨ ꯄꯥꯡꯒꯜ ꯄꯨꯊꯣꯛꯂꯒ ꯉꯥꯛꯊꯣꯛꯅꯕ ꯍꯣꯠꯅꯧ꯫ ꯔꯤꯛꯁꯟ!" ꯔꯤꯛꯁꯟ ꯑꯃꯨꯛꯀ ꯍꯦꯟꯅ ꯅꯣꯛꯇꯨꯅ, "ꯅꯪꯒꯤ ꯍꯔꯥꯎꯕ ꯅꯨꯡꯉꯥꯏꯕ ꯑꯩꯁꯨ ꯁꯔꯨꯛ ꯇꯝꯕ ꯑꯣꯏꯅ ꯅꯪꯒꯤ ꯁꯨꯃꯥꯡꯗ ꯕꯣꯝꯕꯨꯂꯥ ꯑꯃ ꯒꯤꯐ ꯇꯧꯕꯅꯤ꯫ ꯃꯈꯥ ꯇꯥꯕꯗꯤ ꯑꯩꯁꯨ ꯑꯩꯒꯤ ꯁꯥꯏꯠꯇꯒꯤ ꯅꯪꯒꯤꯗꯃꯛ ꯒꯤꯐ ꯌꯥꯝ ꯇꯝꯃꯛꯀꯅꯤ꯫" ꯊꯣꯛꯈ꯭ꯔꯤꯕ ꯊꯧꯗꯣꯛꯇꯨ ꯏꯃꯨꯡ ꯃꯅꯨꯡꯗ ꯃꯤꯅꯝꯂꯕꯁꯨ ꯅꯨꯄꯥ ꯑꯅꯤꯗꯨꯗꯤ ꯂꯩꯕ ꯌꯥꯗ ꯇꯣꯉꯥꯟꯕ ꯔꯨꯝ ꯑꯃꯗ ꯊꯣꯡ ꯆꯦꯠꯅ ꯂꯣꯟꯁꯤꯜꯂꯒ ꯀꯨꯞꯅ ꯋꯥꯔꯤ ꯁꯥꯟꯅꯔꯤ꯫ ꯂꯟꯆꯦꯟꯕꯅ, "ꯀꯃꯥꯏ ꯇꯧꯁꯤꯒꯦ, ꯄꯨꯟꯁꯤꯕ?" ꯄꯨꯟꯁꯤꯕ ꯉꯥꯏꯍꯥꯛ ꯇꯨꯃꯤꯟ ꯂꯩꯔꯒ, "ꯄꯥꯛꯅ ꯍꯜꯂꯣꯏꯗꯧꯔꯤ꯫ ꯑꯩꯈꯣꯏꯁꯨ ꯃꯥꯅ ꯇꯧꯔꯤꯕꯁꯦ ꯑꯁꯨꯝ ꯌꯦꯡꯂꯒ ꯂꯩꯁꯦ ꯍꯥꯏꯕ꯭ꯔꯥ?" "ꯍꯥꯊꯨ ꯍꯥꯊꯨ ꯇꯧꯕ ꯌꯥꯕ ꯅꯠꯇꯦꯅꯦ ꯅꯪꯕꯣ꯫" "ꯍꯥꯊꯨ ꯍꯥꯊꯨ ꯇꯧꯕ ꯌꯥꯗꯦꯅ ꯑꯩꯒꯤ ꯁꯨꯃꯥꯡ ꯌꯧꯔꯛꯑꯁꯤ ꯐꯥꯎꯕ ꯑꯩ ꯁꯣꯛꯇ꯭ꯔꯦ ꯍꯥꯏꯅ ꯂꯩꯒꯗ꯭ꯔꯣ? ꯀꯅꯥꯅꯣ ꯀꯔꯤꯅꯣ ꯍꯥꯏꯕꯁꯨ ꯐꯖꯅ ꯈꯪꯗ꯭ꯔꯤꯕ ꯃꯥꯕꯨ ꯑꯩꯈꯣꯏꯅ ꯂꯥꯟꯊꯦꯡꯅꯒꯦ ꯍꯥꯏꯗꯨꯅ ꯍꯦꯛꯇ ꯂꯥꯟꯊꯦꯡꯅꯕ ꯌꯥꯕ ꯅꯠꯇꯦꯅꯦ꯫" "ꯑꯗꯨꯗꯤ ꯍꯧꯖꯤꯛ ꯀꯩꯗꯧꯁꯦ ꯍꯥꯏꯕꯅꯣ?" "ꯄꯨꯂꯤꯁ ꯁ꯭ꯇꯦꯁꯟꯗ ꯆꯠꯂꯒ ꯀꯦꯁ ꯑꯃ ꯔꯤꯄꯣꯔꯠ ꯇꯧꯁꯤꯔꯥ?" "ꯄꯨꯂꯤꯁꯀꯤ ꯃꯈꯨꯠꯇꯒꯤ ꯅꯥꯟꯊꯣꯔꯛꯑꯕ ꯃꯥꯅꯤ, ꯑꯗꯨꯅ ꯀꯩꯁꯨ ꯀꯥꯟꯅꯔꯣꯏ꯫ ꯑꯩꯅ ꯍꯥꯏꯁꯦ ꯋꯥꯈꯜ ꯃꯨꯟꯅ ꯈꯜꯂꯣ꯫ ꯑꯩꯈꯣꯏꯅ ꯊꯤꯒꯠꯄ ꯌꯧꯗꯕ ꯀꯌꯥ ꯑꯃ ꯃꯣꯏꯅ ꯊꯤꯒꯠꯂꯛꯑꯗꯤ ꯑꯩꯈꯣꯏꯒꯤ ꯀꯥꯟꯅꯕꯅꯤ꯫" ꯂꯟꯆꯦꯟꯕ ꯄꯨꯟꯁꯤꯕꯒꯤ ꯋꯥꯗꯨꯗ ꯄꯨꯟꯁꯤꯕꯗ ꯌꯦꯡꯂꯛꯏ꯫ ꯄꯨꯟꯁꯤꯕꯁꯨ ꯋꯥꯗꯣ ꯃꯈꯥ ꯇꯥꯔꯛꯏ꯫ "ꯑꯩꯈꯣꯏꯅ ꯃꯉꯣꯟꯗ ꯈꯨꯠ ꯊꯥꯅꯤꯡꯉꯦꯅ ꯊꯥꯕ ꯌꯥꯕ ꯅꯠꯇꯦ꯫ ꯃꯌꯥꯝꯅ ꯀꯣꯏꯁꯤꯜꯂꯒ ꯊꯝꯂꯤꯕ ꯕꯣꯁ ꯑꯃꯅꯤ꯫ ꯑꯗꯨꯅ ꯏꯔꯥꯏ ꯂꯥꯏꯅ ꯑꯩꯈꯣꯏ ꯆꯪꯂꯨꯕ ꯉꯝꯂꯣꯏ꯫" ꯂꯟꯆꯦꯟꯕ ꯄꯨꯟꯁꯤꯕꯅ ꯐꯝꯂꯤꯕ ꯁꯣꯐꯥꯗꯨꯒꯤ ꯅꯥꯀꯟꯗ ꯐꯝꯊꯔꯛꯇꯨꯅ ꯃꯈꯨꯠꯅ ꯃꯀꯣꯛꯇ ꯄꯥꯏꯁꯤꯜꯂꯒ ꯐ꯭ꯂꯣꯔꯗꯨꯗ ꯅꯣꯟꯊꯔꯒ ꯂꯩ꯫ ꯄꯨꯟꯁꯤꯕ ꯂꯟꯆꯦꯟꯕꯒꯤ ꯂꯦꯡꯖꯨꯝꯗ ꯍꯥꯏꯐꯦꯠ ꯄꯥꯏꯗꯨꯅ, "ꯀꯔꯤꯒꯤ ꯑꯗꯨꯛ ꯁꯣꯟꯊꯕꯅꯣ? ꯅꯪꯒꯤꯗꯃꯛ ꯑꯩꯈꯣꯏ ꯃꯌꯥꯝ ꯂꯩꯔꯤꯁꯤꯗꯤ꯫ ꯍꯌꯦꯡꯃꯛ ꯄꯨꯂꯤꯁ ꯁ꯭ꯇꯦꯁꯟꯗ ꯆꯠꯁꯤ꯫" "ꯈꯪꯗ꯭ꯔꯦ ꯄꯨꯟꯁꯤꯕ, ꯑꯩ ꯀꯔꯤ ꯇꯧꯗꯣꯏꯅꯣ? ꯅꯨꯃꯤꯠꯇꯨꯗ ꯑꯩꯅ ꯃꯥꯕꯨ ꯇꯥꯛꯂꯝꯗꯅ ꯐꯥꯍꯜꯂꯝꯗ꯭ꯔꯕꯗꯤ ꯑꯩꯁꯨ ꯌꯦꯛꯅꯕ ꯂꯩꯇꯅ ꯅꯨꯡꯉꯥꯏꯅ ꯂꯩꯔꯝꯒꯗꯕꯅꯤ꯫ ꯂꯣꯏꯈ꯭ꯔꯕ ꯋꯥꯗꯤ ꯂꯣꯏꯈ꯭ꯔꯦꯗ, ꯑꯃꯨꯛ ꯅꯤꯡꯁꯤꯡꯂꯔꯣꯏꯁꯤꯗ꯫ ꯀꯀꯥꯗꯣ ꯀꯌꯥꯝ ꯁꯣꯛꯏ?" "ꯀꯥ ꯍꯦꯟꯅ ꯁꯣꯛꯄ ꯅꯠꯇꯦ, ꯃꯈꯣꯡꯗ ꯕꯣꯝ ꯃꯆꯦꯠꯅ ꯈꯤꯇꯪ ꯈꯦꯠꯈꯤꯕꯅꯤ꯫" ꯂꯟꯆꯦꯟꯕ ꯐꯝꯂꯝꯕꯗꯩ ꯍꯧꯒꯠꯇꯨꯅ, "ꯂꯥꯛꯑꯣ, ꯃꯈꯥꯗ ꯀꯨꯝꯃꯁꯤ, ꯃꯌꯥꯝꯒ ꯂꯩꯔꯨꯁꯤ꯫" ꯑꯅꯤꯗꯨꯅ ꯃꯈꯥ ꯀꯨꯝꯊꯔꯛꯄꯗ ꯀꯩꯁꯨ ꯊꯣꯛꯈꯤꯗꯕꯒꯨꯝ ꯍꯔꯥꯎꯅ ꯂꯥꯡꯗꯨꯅ ꯂꯩꯔꯝꯃꯤ꯫ ꯂꯥꯟꯆꯦꯟꯕ ꯑꯀꯣꯏꯕꯗꯣ ꯑꯃꯨꯛꯇꯪ ꯌꯦꯡꯗꯨꯅ ꯂꯤꯡꯖꯦꯜꯁꯨ ꯃꯌꯥꯝ ꯃꯔꯛꯇ ꯌꯥꯎꯗꯨꯅ ꯅꯣꯛꯂ ꯂꯩꯔꯝꯕꯗꯣ ꯋꯥꯔꯝꯕ ꯄꯨꯝꯕ ꯀꯥꯎꯈꯤꯗꯨꯅ ꯃꯥꯏꯊꯣꯡꯗ ꯃꯤꯅꯣꯛ ꯇꯝꯂꯛꯏ꯫ ꯃꯆꯥꯅ ꯆꯥꯛ ꯆꯥꯔꯤꯗꯨ ꯍꯥꯏꯐꯦꯠ ꯌꯦꯡꯂꯒ ꯀ꯭ꯔꯤꯇꯤꯕꯥꯁ ꯋꯥꯗꯨ ꯇꯞꯅ ꯍꯥꯏꯔꯛꯏ, "ꯂꯨꯍꯣꯡ ꯃꯌꯥꯁꯤꯗꯤ ꯅꯪꯁꯨ ꯁꯨꯇꯤꯗꯣ ꯂꯧꯊꯣꯛꯑꯣꯗꯅ꯫" ꯆꯥꯛ ꯆꯥꯔꯝꯕ ꯂꯨꯍꯦꯟꯕꯁꯨ ꯃꯄꯥꯅ ꯍꯥꯏꯔꯛꯂꯤꯕ ꯋꯥꯗꯨꯗ ꯌꯦꯡꯂꯛꯇꯨꯅ, "ꯂꯧꯔꯕꯅꯤ ꯕꯕꯥ, ꯍꯌꯦꯡꯗꯩ ꯆꯠꯂꯔꯣꯏ꯫" "ꯐꯔꯦ ꯐꯔꯦ, ꯑꯋꯥꯠ ꯑꯄꯥꯁꯤꯡꯗꯣ ꯌꯦꯡꯂꯒ ꯂꯩꯅꯕ ꯇꯧꯔꯁꯤ꯫ ꯍꯞꯇꯥ ꯑꯃꯨꯛꯇ ꯉꯥꯏꯔꯕꯅꯤ, ꯍꯦꯛꯇ ꯈꯪꯍꯧꯔꯣꯏꯗꯧꯔꯤꯕꯅꯤ꯫ ꯆꯥꯔꯣ ꯆꯥꯔꯣ, ꯏꯄꯥꯗꯤ ꯑꯣꯛꯂꯦ, ꯍꯧꯒꯠꯂꯒꯦ꯫" ꯀ꯭ꯔꯤꯇꯤꯕꯥꯁ ꯍꯧꯒꯠꯈꯤꯕꯒ ꯁꯅꯥꯔꯩ ꯃꯆꯥꯒꯤ ꯅꯥꯀꯟ ꯐꯝꯊꯔꯛꯇꯨꯅ, "ꯊꯣꯏꯕ, ꯏꯃꯧꯗ ꯄꯩꯁꯥ ꯈꯔ ꯄꯤꯕꯤꯌꯨꯅꯦ ꯅꯪꯕꯣ, ꯃꯌꯨꯝꯗꯒꯤ ꯏꯟꯊꯣꯔꯛꯂꯕꯅꯤꯅ꯫" "ꯏꯃꯥ, ꯑꯩꯅ ꯍꯦꯟꯅ ꯄꯤꯅꯤꯡꯉꯤꯅꯤ, ꯂꯧ ꯌꯥꯗꯦ꯫" "ꯍꯣꯏꯗ, ꯍꯌꯦꯡꯋꯥꯏ ꯑꯩꯅ ꯂꯣꯏꯅ ꯂꯩꯕꯤꯔꯒ ꯂꯣꯏꯔꯦꯗꯅ꯫" ꯆꯥꯛ ꯆꯥꯅ ꯆꯥꯅ ꯃꯃꯥꯒꯤ ꯋꯥꯗ ꯅꯣꯛꯆꯩ꯫ "ꯏꯃꯥ, ꯅꯃꯧꯁꯦ ꯅꯨꯡꯁꯤꯕ꯭ꯔꯥ?" "ꯅꯨꯡꯁꯤꯗ꯭ꯔꯗꯤ ꯀꯩꯅꯣ, ꯑꯃꯠꯇ ꯌꯥꯎꯖꯕ ꯏꯆꯥꯒꯤ ꯃꯧꯕꯣ?" "ꯅꯨꯡꯁꯤꯕ ꯍꯦꯟꯃꯟꯈꯤꯗꯅ ꯑꯩ ꯑꯃꯨꯛ ꯀꯥꯎꯈꯤꯅꯤꯀꯣ꯫" "ꯈꯪꯗꯦ, ꯍꯌꯦꯡꯋꯥꯏ ꯀꯥꯎꯈꯤꯕ꯭ꯔꯥ ꯍꯥꯏꯗꯣ꯫" ꯂꯨꯍꯦꯟꯕ ꯐꯝꯂꯝꯕꯗꯩ ꯍꯧꯒꯠꯇꯨꯅ ꯕꯁꯟ ꯂꯩꯔꯤꯕꯗꯨꯗ ꯃꯈꯨꯠ ꯍꯥꯝꯅ ꯍꯥꯝꯅ ꯍꯥꯏꯔꯛꯏ, "ꯑꯗꯨ ꯌꯥꯔꯣꯏꯗ ꯏꯃꯥ, ꯑꯩꯉꯣꯟꯗꯅ ꯍꯦꯟꯅ ꯅꯨꯡꯁꯤꯒꯗꯕꯅꯤ꯫" "ꯑꯉꯥꯡ ꯃꯆꯥꯒꯤ ꯃꯑꯣꯡ ꯇꯧꯔꯛꯀꯅꯨꯗ ꯂꯨꯍꯣꯡꯂꯝꯗꯥꯏꯁꯤꯗ꯫" ꯂꯨꯍꯦꯟꯕ ꯃꯃꯥꯒꯤ ꯋꯥꯗ ꯅꯣꯛ ꯅꯣꯛꯇꯨꯅ ꯊꯣꯛꯈ꯭ꯔꯦ꯫ ꯆꯠꯈ꯭ꯔꯤꯕ ꯃꯆꯥꯗ ꯌꯦꯡꯂꯒ ꯁꯅꯥꯔꯩ ꯅꯣꯛꯇꯨꯅ ꯃꯇꯣꯝꯗ ꯁꯣꯟꯖꯩ꯫ "ꯑꯃꯨꯛ ꯍꯟꯅꯅꯦ ꯁꯤꯒꯤ ꯐꯤꯕꯝꯁꯦ ꯎꯔꯛꯀꯅꯤ ꯍꯥꯏꯕ ꯊꯥꯖꯔꯨꯗꯕꯅꯤ꯫ ꯏꯁꯣꯔ ꯅꯍꯥꯛꯀꯤ ꯀꯨꯝꯍꯩꯁꯤꯁꯨ ꯑꯉꯛꯄꯅꯤꯀꯣ꯫" ꯍꯥꯏꯅꯈꯤꯕꯒꯤ ꯃꯇꯨꯡ ꯏꯟꯅ ꯄꯨꯟꯁꯤꯕ ꯑꯃꯗꯤ ꯂꯟꯆꯦꯟꯕ ꯄꯨꯂꯤꯁ ꯁ꯭ꯇꯦꯁꯟꯗ ꯂꯥꯛꯇꯨꯅ ꯁ꯭ꯇꯦꯁꯟꯗꯒꯤ ꯑꯣ.ꯁꯤꯒ ꯀꯨꯞꯅ ꯋꯥꯔꯤ ꯁꯥꯟꯅꯩ꯫ ꯂꯟꯆꯦꯟꯕꯅ, "ꯁꯥꯔ ꯍꯣꯏꯅ ꯀꯟꯅ ꯍꯣꯠꯅꯗꯨꯅ ꯃꯥꯕꯨ ꯐꯥꯅꯕ ꯍꯣꯠꯅꯕꯤꯌꯨ꯫ ꯑꯩꯈꯣꯏ ꯀꯟꯅ ꯍꯣꯠꯅꯖꯒꯦ꯫ ꯑꯩ ꯑꯩꯒꯤ ꯏꯁꯥꯒꯤ ꯀꯥꯟꯅꯅꯕ ꯃꯥꯕꯨ ꯐꯥꯗꯨꯅ ꯅꯣꯏꯗ ꯁꯤꯟꯅꯈꯤꯕ ꯅꯠꯇꯦ꯫ ꯗ꯭ꯔꯒꯅ ꯅꯝꯍꯠꯂꯕ ꯁꯃꯥꯖ ꯑꯁꯤꯕꯨ ꯈꯤꯇꯪꯗ ꯑꯣꯏꯔꯁꯨ ꯁꯦꯝꯗꯣꯛꯅꯕ ꯍꯥꯏꯅ ꯃꯥꯕꯨ ꯁꯤꯟꯅꯈꯤꯕꯅꯤ꯫ ꯑꯗꯣꯝꯅ ꯇꯧꯕꯤꯔꯤꯕ ꯊꯕꯛ ꯈꯨꯗꯤꯡꯃꯛ ꯑꯐꯕ ꯉꯥꯛꯇꯅꯤ꯫" ꯄꯨꯟꯁꯤꯕꯅ, "ꯑꯐꯕ ꯇꯧꯔꯨꯕ ꯃꯍꯥꯛꯁꯦ ꯑꯋꯥꯐꯝꯗ ꯇꯥꯗꯣꯔꯦ꯫ ꯑꯗꯨꯅ ꯁꯥꯔ ꯍꯣꯏꯅ ꯃꯥꯕꯨ ꯑꯃꯨꯛ ꯍꯟꯅ ꯐꯥꯅꯕ ꯍꯣꯠꯅꯕꯤꯌꯨ꯫" ꯑꯣꯁꯤꯅ, "ꯑꯩꯈꯣꯏꯒꯤ ꯂꯩꯔꯤꯕ ꯇꯤꯝꯁꯤꯡ ꯑꯁꯤꯒ ꯀꯨꯞꯅ ꯋꯥꯔꯤ ꯁꯥꯟꯅꯖꯒꯦ꯫ ꯃꯥꯕꯨ ꯊꯤꯒꯠꯅꯕ ꯍꯣꯠꯅꯖꯒꯦ꯫" ꯂꯟꯆꯦꯟꯕꯅ, "ꯇꯞꯊꯕ ꯑꯃꯒ ꯄꯥꯝꯗꯦ꯫ ꯌꯥꯔꯤꯈꯩ ꯊꯨꯅ ꯃꯥꯕꯨ ꯐꯥꯅꯕ ꯍꯣꯠꯅꯕꯤꯌꯨ꯫ ꯄꯨꯂꯤꯁ ꯁ꯭ꯇꯦꯁꯟꯁꯤꯕꯨ ꯊꯥꯖꯕ ꯊꯝꯕꯤꯌꯨ꯫ ꯑꯩꯈꯣꯏ ꯁꯣꯏꯗꯅ ꯐꯥꯅꯕ ꯍꯣꯠꯅꯖꯒꯦ꯫" ꯂꯟꯆꯦꯟꯕ ꯐꯝꯂꯝꯕꯗꯩ ꯍꯧꯒꯠꯇꯨꯅ, "ꯐꯔꯦ, ꯑꯩꯈꯣꯏꯁꯨ ꯑꯃꯨꯛ ꯊꯣꯛꯈ꯭ꯔꯒꯦ꯫" ꯑꯅꯤ ꯑꯗꯨꯅ ꯄꯨꯂꯤꯁ ꯁ꯭ꯇꯦꯁꯟꯗꯒꯤ ꯊꯣꯛꯂꯛꯇꯨꯅ ꯒꯥꯔꯤꯗ ꯀꯥꯕꯒ ꯂꯟꯆꯦꯟꯕꯒꯤ ꯐꯣꯟꯗ ꯔꯤꯡ ꯈꯤꯡꯂꯛꯏ꯫ ꯂꯟꯆꯦꯟꯕ ꯂꯥꯛꯂꯤꯕ ꯀꯣꯜꯗꯣ ꯀꯅꯥꯒꯤꯅꯣ ꯍꯥꯏꯅ ꯌꯦꯡꯉꯤ꯫ ꯆꯣꯡꯊꯣꯔꯛꯂꯤꯕ ꯅꯝꯕꯔꯗꯨ ꯎꯕꯗ ꯃꯃꯤꯠ ꯍꯥꯏꯐꯦꯠ ꯁꯣꯛꯆꯤꯟꯅꯩ꯫ "ꯍꯜꯂꯣ, ꯀꯅꯥ?" ꯍꯪꯒꯦ ꯌꯥꯎꯅ ꯍꯪꯂꯤꯕ ꯋꯥꯍꯪꯅꯤ꯫ ꯔꯤꯛꯁꯟꯁꯨ ꯑꯁꯣꯝꯗꯒꯤ ꯅꯣꯛꯇꯨꯅ, "ꯅꯝꯕꯔ ꯁꯦꯚ ꯇꯧꯕꯤꯗꯕ꯭ꯔꯥ?" ꯂꯟꯆꯦꯟꯕꯁꯨ ꯅꯣꯛꯏ꯫ "ꯃꯊꯣꯡ ꯃꯔꯝ ꯈꯪꯗꯕ ꯃꯤ ꯑꯃꯒꯤ ꯅꯝꯕꯔ ꯑꯩ ꯁꯦꯚ ꯇꯧꯗꯦ꯫ ꯍꯣꯏꯗ, ꯑꯩꯒꯤ ꯅꯝꯕꯔ ꯁꯦꯚ ꯇꯧꯕ ꯇꯧꯗꯕ ꯃꯊꯧ ꯇꯥꯗꯦ ꯅꯠꯇ꯭ꯔꯣ? ꯍꯥꯏꯅꯤꯡꯂꯤꯕ ꯋꯥꯗꯣ ꯐꯠ ꯐꯠ ꯍꯥꯏꯔꯝꯂꯒ ꯀꯣꯜꯁꯦ ꯀꯛꯎ꯫" ꯔꯤꯛꯁꯟ ꯉꯥꯏꯍꯥꯛ ꯇꯨꯃꯤꯟ ꯂꯩꯔꯒ ꯌꯥꯝ ꯎꯁꯤꯠꯇꯅ ꯅꯣꯛꯏ꯫ "ꯀꯥꯟꯅꯗꯕ ꯊꯕꯛ ꯇꯧꯒꯅꯨ꯫ ꯄꯨꯂꯤꯁꯅ ꯐꯥꯗꯨꯅ ꯆꯍꯤ ꯀꯌꯥ ꯖꯦꯜꯗ ꯂꯩꯔꯛꯂꯕ ꯑꯩꯅꯤ꯫ ꯅꯣꯏꯒꯤ ꯄꯨꯂꯤꯁꯁꯨ ꯑꯩꯅ ꯀꯤꯒꯗꯕ ꯅꯠꯇꯦꯅꯦ꯫ ꯑꯗꯨꯏ ꯁꯔꯨꯛ ꯑꯩꯒ ꯂꯥꯟꯊꯦꯡꯅꯅꯕ ꯁꯦꯝ ꯁꯥꯎ꯫ ꯅꯣꯏꯅ ꯐꯅ ꯑꯩꯕꯨ ꯐꯥꯅꯕ ꯍꯣꯠꯅꯔꯛꯑꯁꯨ ꯍꯟꯗꯛꯇꯤ ꯎꯄꯥꯏ ꯂꯩꯔꯣꯏ꯫ ꯑꯗꯨꯅ ꯃꯇꯝ ꯃꯥꯡꯍꯟꯒꯅꯨ꯫" ꯌꯦꯛꯅꯕꯅꯤ, ꯈ꯭ꯋꯥꯏꯗꯒꯤ ꯆꯥꯎꯅ ꯌꯦꯛꯅꯔꯤꯕ ꯃꯤꯁꯛ ꯑꯅꯤꯅꯤ꯫ ꯑꯗꯨꯅꯕꯨ ꯑꯃꯅ ꯑꯃꯒꯤ ꯈꯣꯡꯊꯥꯡ ꯌꯦꯡꯅꯔꯤꯕꯅꯤ꯫ ꯑꯃꯅ ꯈꯣꯡꯊꯥꯡ ꯑꯃ ꯊꯥꯡꯕꯗ ꯀꯗꯥꯏꯗ ꯀꯔꯤ ꯁꯣꯏꯔꯤꯒꯦ ꯍꯥꯏꯅ ꯌꯦꯡꯗꯨꯅ ꯈꯨꯠ ꯊꯥꯗꯣꯏꯒꯤ ꯉꯥꯏꯔꯒ ꯂꯩꯅꯕ ꯉꯥꯛꯇꯅꯤ꯫ ꯂꯟꯆꯦꯟꯕ ꯄꯨꯂꯤꯁ ꯁ꯭ꯇꯦꯁꯟꯗ ꯆꯠꯈ꯭ꯔꯦ ꯇꯥꯕꯗ ꯊꯤꯟꯊꯗꯅ ꯐꯣꯟ ꯇꯧꯔꯒ ꯀꯔꯦꯝꯅꯕ ꯃꯑꯣꯡꯗ ꯉꯥꯡꯈ꯭ꯔꯕ ꯇꯨꯡ, ꯐꯣꯟꯗꯨ ꯀꯛꯂꯒ ꯋꯥꯜꯗꯨꯗ ꯂꯥꯛꯇꯅ ꯂꯪꯂꯒ ꯁꯥꯎꯅ ꯍꯥꯏꯔꯛꯏ, "ꯆꯍꯤ ꯀꯌꯥ ꯆꯨꯞꯅ ꯀꯩꯁꯨꯝꯁꯪꯗ ꯂꯩꯔꯛꯑꯕ ꯑꯩꯕꯨ ꯑꯃꯨꯛ ꯍꯟꯅ ꯀꯩꯁꯨꯝꯁꯪꯗ ꯅꯝꯁꯤꯟꯅꯕ ꯍꯣꯠꯅꯔꯤꯕ?" ꯅꯥꯀꯟꯗ ꯂꯦꯞꯂꯤꯕ ꯅꯨꯄꯥꯁꯤꯡꯗꯨꯗꯤ ꯀꯤꯅ ꯌꯦꯡꯕ ꯅꯠꯇꯅ ꯀꯔꯤꯃꯠꯇ ꯍꯥꯏꯔꯛꯇꯦ꯫ ꯔꯤꯛꯁꯟ ꯉꯥꯏꯍꯥꯛ ꯇꯨꯃꯤꯟ ꯂꯩꯔꯒ, "ꯅꯪꯒ ꯑꯩꯒ ꯀꯔꯝꯅ ꯌꯦꯛꯅꯕ ꯑꯣꯏꯈꯤ ꯍꯥꯏꯕ ꯈꯪꯅ ꯈꯪꯅ ꯑꯃꯨꯛ ꯍꯟꯅ ꯌꯦꯛꯅꯕ ꯑꯣꯏꯅꯕ ꯅꯪꯅ ꯁꯤꯟꯕ, ꯅꯪꯕꯨ ꯍꯥꯠꯀꯦ ꯍꯥꯏꯅ ꯃꯇꯝ ꯀꯌꯥꯗꯒꯤ ꯅꯤꯡꯗꯨꯅ ꯂꯥꯛꯏꯕ ꯑꯩꯉꯣꯟꯗ ꯑꯃꯨꯛ ꯍꯟꯅ ꯇꯝꯊꯤꯕ ꯃꯤꯁꯛ ꯑꯃ ꯑꯣꯏꯅꯕ ꯁꯦꯝꯕ?" ꯋꯥꯗꯨ ꯍꯥꯏꯔꯒ ꯑꯃꯨꯛ ꯀꯟꯅ ꯅꯣꯛꯇꯨꯅ ꯃꯈꯥ ꯇꯥꯔꯛꯏ, "ꯑꯩꯒ ꯂꯝꯕꯥ ꯄꯥꯅꯕ ꯍꯣꯠꯅꯒꯦꯗꯤ ꯍꯥꯏꯗꯗꯅ ꯄꯨꯂꯤꯁꯀꯤ ꯃꯇꯦꯡ ꯅꯤꯔꯤꯅꯦꯕ꯫ ꯑꯩꯅ ꯌꯦꯛꯅꯕ ꯑꯣꯏꯈꯤꯕꯁꯤꯡꯗꯨꯗꯒꯤ ꯈ꯭ꯋꯥꯏꯗꯒꯤ ꯄꯥꯡꯗꯕ ꯅꯨꯄꯥ ꯍꯥꯏꯔꯒꯗꯤ ꯅꯪꯅꯤ꯫" ꯃꯌꯥꯝ ꯂꯩꯔꯤꯕ ꯑꯗꯨꯗ ꯑꯃꯨꯛ ꯇꯥꯅꯕ ꯍꯥꯏꯔꯛꯏ, "ꯌꯥꯝ ꯊꯨꯅ ꯀꯨꯞꯅ ꯁꯦꯟꯅꯔꯒ ꯂꯤꯡꯖꯦꯜꯕꯨ ꯑꯩꯒꯤ ꯈꯨꯠꯇ ꯁꯤꯟꯅꯧ꯫" ꯂꯩꯔꯤꯕ ꯃꯌꯥꯝꯗꯨꯁꯨ ꯑꯃꯠꯇ ꯑꯣꯏꯅ ꯄꯨꯟꯅ ꯈꯨꯝꯂꯛꯏ, "ꯐꯅꯤ ꯕꯣꯁ꯫" ꯏꯉꯥꯟ ꯉꯥꯟꯅ ꯂꯩꯔꯝꯕ ꯑꯇꯤꯌꯥꯗꯣ ꯑꯃꯨꯕ ꯅꯣꯡ ꯄꯨꯕ ꯂꯩꯆꯤꯜꯅ ꯈꯟꯖꯤꯜꯂꯛꯄꯗ ꯕꯦꯜꯀꯅꯤꯗ ꯂꯦꯞꯂꯝꯕ ꯅꯨꯄꯤꯗꯣ ꯃꯈꯣꯡ ꯇꯞꯅ ꯊꯥꯡꯗꯨꯅ ꯃꯅꯨꯡ ꯆꯪꯂꯛꯏ꯫ ꯃꯥꯅ ꯃꯅꯨꯡ ꯆꯪꯉꯛꯄꯒꯤ ꯅꯨꯄꯥ ꯃꯥꯅ ꯏꯔꯨ ꯂꯨꯖ ꯂꯣꯏꯗꯨꯅ ꯋꯥꯁꯔꯨꯝꯗꯒꯤ ꯊꯣꯔꯛꯄꯒ ꯃꯄꯥ ꯆꯥꯅꯔꯗꯨꯅ, "ꯀꯩꯗꯧꯔꯦ? ꯃꯄꯥꯟ ꯂꯩꯔꯝꯃꯨ ꯍꯥꯏꯔꯒ ꯃꯅꯨꯡꯗ ꯑꯃꯨꯛ ꯆꯪꯉꯛꯑꯗꯤ?" ꯂꯤꯡꯖꯦꯜ ꯐꯃꯨꯡꯗ ꯐꯝꯊꯗꯨꯅ, "ꯅꯣꯡ ꯇꯥꯔꯛꯀꯗꯧꯔꯤ, ꯑꯗꯨꯒꯤ ꯂꯩꯕ ꯇꯜꯂꯕ꯫" ꯂꯟꯆꯦꯟꯕꯁꯨ ꯆꯣꯠꯂꯤꯕ ꯃꯁꯝꯗꯣ ꯃꯈꯨꯠꯅ ꯍꯥꯏꯐꯦꯠ ꯀꯟꯊꯣꯛꯂꯒ, "ꯅꯨꯡꯗꯥꯡ ꯆꯥꯛ ꯐꯖꯅ ꯆꯥꯔ ꯂꯩꯔꯝꯃꯣ, ꯑꯩ ꯊꯕꯛ ꯑꯝꯇ ꯆꯠꯂꯨꯒꯦ꯫" "ꯗꯥꯆꯥꯎ, ꯀꯥꯏꯗꯅꯣ?" ꯂꯟꯆꯦꯟꯕ ꯂꯤꯡꯖꯦꯜꯒꯤ ꯅꯥꯀꯟꯗ ꯐꯝꯊꯔꯛꯇꯨꯅ, "ꯅꯪ ꯗꯥ ꯂꯨꯍꯦꯟꯕ ꯂꯨꯍꯣꯡꯗꯣꯔꯤ, ꯑꯗꯨꯒꯤ ꯉꯥꯏꯍꯥꯛ ꯌꯧꯔꯨꯒꯦ ꯇꯧꯕ꯫" "ꯀꯌꯥꯝ ꯊꯦꯡꯉꯛꯇꯣꯏꯅꯣ?" "ꯀꯩꯁꯨ ꯀꯨꯏꯔꯣꯏꯗ, ꯌꯥꯝ ꯊꯨꯅ ꯂꯥꯛꯀꯦ꯫ ꯗꯥꯆꯥꯎ ꯂꯥꯛꯄ ꯊꯦꯡꯂꯁꯨ ꯆꯥꯛ ꯇꯣꯛꯑꯒꯅꯦ ꯒꯨꯂꯤꯁꯦ ꯆꯥꯔꯝꯃꯨꯀꯣ꯫" "ꯑꯗꯣ ꯗꯥꯆꯥꯎ꯫" "ꯀꯩ ꯍꯥꯏꯅꯤꯡꯒꯦ ꯅꯪꯕꯣ?" "ꯍꯩꯖꯤꯡꯄꯣꯠ ꯅꯨꯃꯤꯠꯇ ꯑꯩ ꯌꯨꯝꯗ ꯆꯠꯀꯦ꯫" "ꯑꯗꯨꯒꯤ ꯑꯣꯏꯔꯦ, ꯄꯨꯗꯣꯏꯅꯤ, ꯄꯨꯗꯣꯏꯅꯤ꯫ ꯌꯨꯝꯗꯁꯨ ꯄꯨꯅꯤ, ꯗꯥ ꯂꯨꯍꯦꯟ ꯍꯣꯏꯗꯁꯨ꯫ ꯂꯥꯛꯑꯣꯁꯦ, ꯄꯣꯊꯥꯅꯕ ꯇꯧꯔꯨ ꯂꯥꯛꯑꯣ꯫ ꯑꯩ ꯃꯈꯥ ꯀꯨꯝꯃꯨꯒꯦ꯫" "ꯆꯠꯂꯣ, ꯆꯠꯂꯣ, ꯂꯩꯔꯨꯔꯣ꯫" ꯂꯤꯡꯖꯦꯜꯅ ꯔꯨꯝꯗꯒꯤ ꯊꯣꯛꯈꯤꯕꯒ ꯂꯟꯆꯦꯟꯕ ꯅꯣꯛꯐꯦꯠ ꯇꯧꯅ ꯃꯆꯤꯟꯗꯨ ꯁꯣꯜꯂꯛꯏ꯫ "ꯍꯥ, ꯑꯩꯅ ꯃꯄꯥꯟ ꯊꯣꯛꯄ ꯌꯥꯔꯣꯏꯅ ꯍꯪꯖꯔꯤꯅꯤꯅꯦ꯫" ꯀꯨꯏꯅ ꯐꯝꯗꯨꯅ ꯂꯩꯇ꯭ꯔꯦ, ꯍꯧꯒꯠꯂꯒ ꯋꯥꯔꯗ꯭ꯔꯣꯕ ꯂꯩꯔꯤꯕ ꯑꯗꯣꯝ ꯆꯠꯈ꯭ꯔꯦ꯫ ꯃꯃꯧꯅ ꯆꯥꯛꯈꯨꯝ ꯆꯪꯉꯛꯄ ꯎꯕꯗ ꯆꯥꯛ ꯊꯣꯡꯂ ꯂꯩꯔꯝꯕ ꯂꯩꯃꯗ ꯂꯤꯡꯖꯦꯜꯗ ꯌꯦꯡꯂꯒ, "ꯍꯩꯃꯥ, ꯀꯩꯗꯧꯕ ꯂꯥꯛꯏꯅꯣ ꯅꯪꯕꯣ? ꯐꯖꯅ ꯄꯣꯊꯥꯔꯒ ꯂꯩꯌꯨ ꯌꯥꯗ꯭ꯔꯣ?" ꯂꯤꯡꯖꯦꯜ ꯗꯥꯏꯅꯤꯡ ꯆꯤꯌꯔ ꯑꯃ ꯆꯤꯡꯊꯣꯛꯂꯒ ꯐꯝꯃꯤ꯫ "ꯀꯥ ꯃꯅꯨꯡꯗ ꯁꯨꯝ ꯂꯩꯁꯤꯟꯕꯁꯦ ꯅꯨꯡꯉꯥꯏꯇꯦꯅ ꯀꯨꯝꯂꯛꯄꯅꯤ ꯏꯃꯥ꯫" "ꯍꯩ, ꯑꯗꯨ ꯌꯥꯗꯦꯀꯣ꯫ ꯃꯊꯛꯇ ꯑꯗꯨꯝ ꯂꯩꯒꯗꯕꯅꯤ꯫ ꯁ꯭ꯇꯦꯌꯔꯀꯦꯁꯁꯦ ꯀꯥꯊꯣꯛ ꯀꯥꯁꯤꯟ ꯁꯣꯏꯔꯗꯤ ꯀꯃꯥꯏ ꯇꯧꯅꯤ? ꯁꯣꯏꯕ ꯍꯥꯏꯕꯁꯦ ꯇꯝꯕ ꯉꯝꯗꯕꯅꯤ꯫" ꯃꯈꯣꯏꯅꯤ ꯋꯥꯔꯤ ꯁꯥꯟꯅꯔꯤꯉꯩ ꯁꯌꯥ ꯆꯪꯉꯛꯇꯨꯅ ꯂꯤꯡꯖꯦꯜꯒꯤ ꯅꯥꯀꯟꯗ ꯐꯝꯃꯛꯏ꯫ ꯏꯅꯝꯃ, ꯀꯩ ꯍꯥꯏꯅꯤꯡꯒꯦ ꯅꯪꯕꯣ? ꯅꯣꯏ ꯅꯃꯥꯟꯅꯕꯗꯣ ꯅꯨꯄꯤ ꯀꯣꯏꯅꯕ ꯂꯩ ꯍꯥꯏꯔꯛꯏ꯫ ꯀꯩꯅꯣ ꯍꯥꯏꯁꯦ? ꯂꯩꯔꯝꯃꯣꯏꯍꯦ꯫ ꯑꯦꯂꯤꯅꯥꯅ ꯅꯣꯡꯃ ꯍꯪꯍꯟꯕꯅꯤ, ꯍꯥꯏꯔꯛꯏ ꯂꯩꯌꯦꯅ꯫ ꯂꯩꯃꯅ, ꯄꯥꯈꯪꯅꯤ ꯀꯩꯅꯣ, ꯂꯩꯔꯝꯅꯤ ꯃꯤ ꯅꯨꯄꯤ ꯈꯪꯅꯕ꯫ ꯅꯪꯅ ꯃꯤꯒꯤ ꯅꯨꯄꯤ ꯈꯪꯅꯕ ꯂꯩꯕ ꯂꯩꯇꯕ ꯑꯗꯨꯛ ꯌꯥꯝ ꯊꯤꯒꯠꯂꯤꯗꯨꯅ ꯀꯔꯤꯒꯤ? ꯍꯣ, ꯑꯩꯒꯤ ꯅꯨꯄꯥ ꯑꯣꯏꯒꯦ ꯇꯧꯕ, ꯑꯗꯨꯒ ꯏꯃꯥꯒꯤꯅ ꯅꯌꯥ ꯅꯨꯄꯥ ꯑꯣꯏꯍꯟꯒꯦ ꯇꯧꯕ꯫ ꯍꯩꯠ, ꯃꯁꯤꯗꯤ ꯖꯨꯠ ꯆꯥꯕ ꯋꯥ ꯑꯝꯇ ꯍꯦꯛ ꯉꯥꯡꯉꯛꯇꯦꯗ꯫ ꯑꯩꯗꯤꯅꯦ ꯑꯗꯨ ꯑꯗꯥꯒ ꯑꯝꯇ ꯈꯪꯗꯦ꯫ ꯃꯥ ꯅꯠꯇ꯭ꯔꯗꯤ ꯌꯨꯝ ꯄꯥꯜꯂꯣꯏꯀꯣ꯫ ꯍꯩ ꯅꯨꯄꯤ, ꯌꯥꯝ ꯊꯨꯅ ꯆꯠꯈ꯭ꯔꯣ, ꯆꯠꯂꯣ ꯅꯪ꯫ ꯅꯠꯇ꯭ꯔꯕꯗꯤꯅꯦ ꯑꯩꯅ ꯄꯥꯏꯔꯤꯕ ꯈꯥꯕꯩꯁꯤꯅ ꯊꯣꯝꯂꯛꯂꯗꯤ ꯁꯤꯕ ꯁꯣꯏꯔꯣꯏ ꯅꯪ꯫ ꯁꯌꯥ ꯃꯃꯥꯒꯤ ꯋꯥꯗ ꯃꯈꯥ ꯇꯥꯅ ꯋꯥꯗꯨ ꯍꯥꯏꯔꯨꯗ꯭ꯔꯦ꯫ ꯂꯤꯡꯖꯦꯜꯁꯨ ꯑꯅꯤꯗꯨꯒꯤ ꯃꯇꯧꯗ ꯅꯣꯛꯐꯦꯠ ꯇꯧꯅ ꯂꯩꯔꯦ꯫ ꯂꯟꯆꯦꯟꯕ ꯌꯨꯝꯗꯨꯗꯒꯤ ꯒꯥꯔꯤ ꯊꯧꯗꯣꯔꯛꯇꯨꯅ ꯍꯣꯇꯦꯜꯗ ꯍꯥꯟꯅ ꯂꯥꯛꯏ꯫ ꯌꯦꯡꯁꯤꯟꯕ ꯌꯥꯕ ꯌꯦꯡꯁꯤꯜꯂꯝꯃꯒ ꯄꯨꯟꯁꯤꯕ ꯄꯨꯗꯨꯅ ꯑꯅꯤꯗꯣ ꯂꯨꯍꯦꯟꯕꯒꯤ ꯌꯨꯝꯗ ꯒꯥꯔꯤ ꯊꯧꯖꯤꯜꯂꯛꯂꯦ꯫ ꯃꯈꯣꯏꯅꯤ ꯂꯥꯛꯄ ꯎꯕꯗ ꯂꯨꯍꯦꯟꯕꯅ, "ꯑꯩꯗꯤ ꯑꯩꯈꯣꯏ ꯌꯨꯝ ꯀꯥꯎꯈꯤꯗꯨꯅ ꯂꯥꯛꯇ꯭ꯔꯕꯅ ꯈꯜꯂꯤꯅꯤ꯫" ꯄꯨꯟꯁꯤꯕ ꯒꯥꯔꯤꯗꯒꯤ ꯐꯠ ꯀꯨꯝꯗꯨꯅ ꯂꯨꯍꯦꯟꯕꯒꯤ ꯅꯥꯛꯇ ꯂꯥꯛꯏ꯫ "ꯊꯕꯛꯅ ꯌꯥꯗꯕꯩꯅꯤꯗ, ꯑꯩꯈꯣꯏꯅ ꯍꯦꯟꯅ ꯂꯥꯛꯅꯤꯡꯉꯤꯅꯤ꯫" "ꯌꯥꯔꯦ, ꯈꯪꯖꯔꯦ, ꯗꯣꯛꯇꯔ ꯑꯩꯉꯣꯟꯗꯒꯤꯅꯦ ꯅꯣꯏꯅ ꯍꯦꯟꯅ ꯊꯕꯛ ꯆꯤꯟꯈ꯭ꯔꯦꯕ꯫" ꯂꯟꯆꯦꯟꯕ ꯅꯣꯛꯂꯒ, "ꯍꯧꯖꯤꯛ ꯂꯥꯛꯑꯁꯤꯗꯤ ꯌꯥꯔꯦ ꯀꯩꯅꯣ꯫" ꯃꯈꯣꯏꯅ ꯁꯨꯃꯥꯡꯗ ꯂꯦꯞꯇꯨꯅ ꯋꯥꯔꯤ ꯁꯥꯟꯅꯔꯤꯉꯩ ꯁꯅꯥꯔꯩ ꯊꯣꯛꯂꯛꯇꯨꯅ, "ꯍꯩꯃꯥ, ꯏꯆꯥ ꯑꯅꯤꯁꯨ ꯂꯥꯛꯑꯦꯗꯅ꯫" ꯄꯨꯟꯁꯤꯕꯅ, "ꯍꯣꯏ ꯏꯃꯥ, ꯂꯨꯍꯣꯡꯉꯝꯗꯥꯏꯅꯤꯅ ꯊꯕꯛ ꯆꯤꯜꯂꯝꯒꯅꯤ, ꯃꯇꯦꯡ ꯄꯥꯡꯉꯨꯁꯤꯅ ꯂꯥꯛꯏꯕ꯫" ꯁꯅꯥꯔꯩ ꯅꯣꯛꯇꯨꯅ, "ꯏꯆꯥꯁꯤꯡꯅ ꯄꯥꯡꯕꯤꯗ꯭ꯔꯕꯁꯨꯅꯦ, ꯂꯥꯛꯄꯨ ꯂꯥꯛꯄꯤꯔꯤꯕꯁꯦ ꯌꯥꯝ ꯐꯔꯕꯅꯤ ꯏꯃꯥꯒꯤꯗꯤ꯫" "ꯏꯃꯥ, ꯕꯕꯥꯗꯤ?" "ꯅꯪ ꯕꯕꯥꯗꯣ ꯑꯁ꯭ꯋꯥꯏꯐꯥꯎꯗꯪ ꯋꯥꯀꯤꯡ ꯆꯠꯂꯨꯅꯤꯅ ꯆꯠꯈꯤꯕꯅꯤ꯫ ꯍꯜꯂꯛꯑꯅꯤ꯫ ꯂꯥꯛꯑꯣ, ꯂꯥꯛꯑꯣ, ꯏꯃꯨꯡ ꯆꯪꯉꯣ, ꯂꯥꯛꯑꯣ꯫" ꯂꯨꯍꯦꯟꯕꯅ ꯃꯥꯡ ꯊꯥꯗꯨꯅ ꯑꯅꯤꯗꯣ ꯃꯅꯨꯡ ꯆꯪꯉꯛꯏ꯫ ꯂꯨꯍꯦꯟꯕꯒꯤ ꯀꯥ ꯑꯣꯏꯗꯣꯔꯤꯕꯗꯨꯗ ꯂꯥꯛꯏ꯫ ꯊꯥꯔꯤꯕ ꯔꯪ ꯃꯆꯨꯗꯣ ꯎꯕꯗ ꯄꯨꯟꯁꯤꯕꯅ, "ꯋꯥꯎ, ꯃꯆꯨꯁꯤꯗꯤ ꯑꯅꯧꯕꯤ ꯃꯆꯨꯅꯤꯗꯅ꯫" ꯂꯟꯆꯦꯟꯕꯅ, "ꯀꯩꯅꯣ ꯑꯅꯧꯕꯤ ꯃꯆꯨ ꯍꯥꯏꯗꯤ?" "ꯂꯨꯍꯣꯡꯉꯝꯗꯥꯏꯒꯤ ꯌꯨꯝ ꯔꯪ ꯁꯪꯕꯁꯦ ꯑꯅꯧꯕꯤ ꯃꯆꯨ ꯍꯥꯏꯅꯕ꯫" ꯂꯨꯍꯦꯟꯕ ꯄꯨꯟꯁꯤꯕꯒꯤ ꯋꯥꯗ ꯅꯣꯛꯇꯨꯅ, "ꯆꯥꯛ ꯆꯥꯔ ꯍꯜꯂꯣꯀꯣ꯫" ꯄꯨꯟꯁꯤꯕꯅ, "ꯆꯥꯛ ꯆꯥꯔ ꯍꯜꯂꯒꯦꯅ ꯂꯥꯛꯑꯕ ꯑꯩꯈꯣꯏꯗ ꯆꯥꯛ ꯆꯥꯔꯒ ꯍꯜꯂꯣꯏ, ꯀꯩ ꯆꯥꯅꯔꯤꯒꯦ?" ꯂꯨꯍꯦꯟꯕꯅ, "ꯉꯥꯡꯅꯕꯒ ꯉꯝꯖ ꯅꯠꯇꯦꯗ ꯅꯪꯒꯤ ꯆꯤꯟꯗꯣ꯫" ꯂꯟꯆꯦꯟꯕ ꯃꯥꯗꯤ ꯁꯥꯟꯅꯔꯤꯕ ꯋꯥꯔꯤꯗꯣ ꯌꯥꯎꯔꯛꯇꯦ꯫ ꯑꯀꯣꯏꯕꯗ ꯂꯩ ꯂꯩꯗꯅ ꯌꯦꯡꯂꯤ꯫ ꯊꯦꯡꯂ ꯐꯥꯎꯕꯗ ꯂꯩꯗꯨꯅ ꯆꯥꯛ ꯆꯥꯔꯕ ꯇꯨꯡ ꯑꯅꯤꯗꯨ ꯍꯜꯂꯛꯏ꯫ ꯄꯨꯟꯁꯤꯕꯕꯨ ꯍꯣꯇꯦꯜꯗ ꯊꯅꯝꯂꯒ ꯃꯥꯁꯨ ꯌꯨꯝꯗ ꯂꯥꯛꯏ꯫ ꯃꯥꯅ ꯌꯨꯝꯒꯤ ꯒꯦꯠ ꯃꯌꯥ ꯌꯧꯕꯒ ꯒꯥꯔꯤ ꯕ꯭ꯂꯦꯛ ꯃꯆꯨ ꯑꯃ ꯂꯥꯞꯅ ꯂꯩꯕꯗꯣ ꯎꯕꯗ ꯃꯆꯤꯟ ꯆꯤꯡꯂꯞ ꯅꯣꯛꯇꯨꯅ, "ꯐꯣꯡ ꯅꯂꯥꯟ ꯊꯦꯡꯅꯕ ꯉꯝꯗ꯭ꯔꯗꯨꯅ ꯍꯨꯔꯥꯟ ꯅꯂꯥꯗ ꯑꯩꯕꯨ ꯁꯦꯟꯅꯔꯤꯕꯅꯤꯅꯦ꯫" ꯒꯥꯔꯤꯗꯨ ꯒꯦꯠ ꯃꯅꯨꯡ ꯊꯧꯖꯤꯜꯂꯛꯇꯨꯅ ꯁꯨꯃꯥꯡꯗ ꯈꯥꯝꯂꯒ ꯀꯨꯝꯊꯔꯛꯏ꯫ ꯌꯨꯝ ꯃꯅꯨꯡ ꯆꯪꯗ꯭ꯔꯤꯉꯩ ꯒꯦꯠ ꯀꯤꯄꯔꯗ ꯑꯣꯟꯁꯤꯜꯂꯒ, "ꯀꯀꯥ, ꯑꯍꯤꯡꯁꯦ ꯌꯥꯝꯅ ꯏꯪꯉꯤ, ꯃꯄꯥꯟꯗ ꯀꯨꯏꯅ ꯂꯩꯒꯅꯨ꯫ ꯒꯦꯠꯇꯨ ꯐꯖꯅ ꯂꯣꯟꯁꯤꯜꯂꯝꯃꯒ ꯄꯣꯊꯥꯔꯨꯔꯣ꯫" "ꯍꯣꯏ, ꯍꯣꯏ, ꯑꯁꯤ ꯂꯣꯏꯁꯤꯜꯂꯝꯃꯒ ꯂꯣꯜꯂꯝꯃꯒ ꯆꯪꯂꯒꯦ꯫" ꯂꯟꯆꯦꯟꯕ ꯃꯈꯥ ꯇꯥꯅ ꯋꯥꯗꯨ ꯍꯥꯏꯔꯨꯗ꯭ꯔꯦ꯫ ꯌꯨꯝ ꯃꯅꯨꯡ ꯆꯪꯉꯛꯇꯨꯅ ꯃꯥꯒꯤ ꯀꯥꯗ ꯀꯥꯔꯛꯇꯨꯅ ꯐꯃꯨꯡꯗ ꯏꯍꯥꯟ ꯍꯥꯟꯅ ꯌꯦꯡꯂꯛꯏ꯫ ꯂꯤꯡꯖꯦꯜ ꯇꯨꯝꯂꯝꯒꯅꯤ ꯈꯟꯅ ꯌꯦꯡꯂꯛꯏ꯫ ꯂꯩꯔꯝꯗꯕ ꯎꯕꯗ ꯈꯨꯗꯥꯡꯗ ꯁꯤꯔꯤꯕ ꯘꯔꯤꯗꯨ ꯍꯥꯏꯐꯦꯠ ꯊꯥꯡꯒꯠꯇꯨꯅ ꯌꯦꯡꯂꯤ꯫ ꯅꯨꯃꯤꯗꯥꯡꯒꯤ ꯄꯨꯡ 11 ꯇꯥꯗꯨꯅ ꯂꯩꯔꯝꯃꯤ꯫ "ꯑꯦ, ꯀꯩꯅꯣ? ꯀꯗꯥꯏ ꯂꯩꯔꯤꯅꯣ? ꯀꯥꯏ ꯆꯠꯈ꯭ꯔꯖꯥꯠꯅꯣ?" ꯑꯀꯣꯏꯕꯗꯨ ꯂꯩꯗꯨꯅ ꯌꯦꯡꯂꯤꯉꯩ ꯎꯗꯕꯗ ꯕꯦꯜꯀꯅꯤ ꯂꯩꯔꯤꯕ ꯑꯗꯣꯝ ꯊꯣꯛꯂꯛꯄꯅꯤ꯫ ꯃꯇꯥꯏ ꯑꯣꯏꯔꯞꯅ ꯊꯥꯔꯤꯕ ꯁꯣꯐꯥꯗ ꯇꯥꯁꯤꯜꯂꯒ ꯇꯨꯝꯂ ꯂꯩꯔꯝꯕꯗꯣ ꯎꯕꯗ ꯃꯈꯨꯠꯅ ꯃꯔꯥꯏꯕꯛꯇ ꯄꯥꯛꯂꯣꯛ ꯊꯥꯖꯤꯟꯖꯩ꯫ "ꯀꯩꯅꯣ ꯏꯪꯈ꯭ꯔꯀꯥꯟꯁꯤꯗ ꯃꯥꯅ ꯁꯤꯗ ꯇꯨꯝꯃꯝꯃꯤꯁꯤꯕꯣ?" ꯄ꯭ꯔꯞ ꯄ꯭ꯔꯞ ꯆꯪꯁꯤꯜꯂꯒ ꯅꯨꯄꯤꯗꯨꯕꯨ ꯐꯩꯅ ꯄꯝꯗꯨꯅ ꯃꯅꯨꯡꯗ ꯄꯨꯁꯤꯜꯂꯛꯑꯒ ꯐꯃꯨꯡꯗ ꯍꯤꯞꯍꯜꯂꯤ꯫ ꯃꯁꯥ ꯄꯨꯝꯕ ꯄꯨꯡꯏꯪ ꯏꯪꯗꯨꯅ ꯂꯩꯔꯝꯕ ꯎꯕꯗ, "ꯑꯁꯨꯛ ꯌꯥꯝ ꯒ꯭ꯌꯥꯟ ꯇꯥꯗꯕꯁꯤꯕꯨ ꯀꯩꯅꯣꯕ? ꯁꯣꯏꯗꯅ ꯅꯥꯔꯛꯄ ꯇꯥꯔꯦ ꯁꯤꯗꯤ꯫" ꯐꯃꯨꯡ ꯑꯗꯨꯗ ꯂꯩꯔꯤꯕ ꯕ꯭ꯂꯥꯡꯀꯦꯠꯁꯤꯡꯗꯣ ꯅꯨꯄꯤꯗꯨꯗ ꯂꯣꯏꯅ ꯁꯨꯞꯆꯤꯟꯕꯤ꯫ ꯃꯥꯁꯨ ꯐꯃꯨꯡ ꯅꯥꯀꯟꯗ ꯐꯝꯊꯔꯛꯇꯨꯅ ꯂꯤꯡꯖꯦꯜꯒꯤ ꯃꯈꯨꯠꯇ ꯄꯥꯏꯁꯤꯜꯂꯤ꯫ ꯃꯈꯨꯠꯁꯨ ꯏꯪꯂꯝꯕ ꯎꯕꯗ, "ꯂꯣꯏꯅ ꯏꯪꯉꯦꯕꯁꯦ꯫" ꯃꯈꯨꯠ ꯑꯅꯤꯗꯣ ꯃꯥꯒꯤ ꯆꯥꯎꯔꯕ ꯃꯈꯨꯠꯅ ꯄꯥꯏꯁꯤꯜꯂꯒ ꯊꯝꯂꯕ ꯇꯨꯡ ꯂꯤꯡꯖꯦꯜꯗ ꯌꯦꯡꯂꯛꯏ꯫ ꯏꯁꯤ ꯁꯤꯅ ꯇꯨꯝꯂꯤꯕ ꯅꯨꯄꯤꯗꯣ ꯎꯕꯗ ꯅꯣꯛꯐꯦꯠ ꯇꯧꯅ, "ꯅꯪꯕꯨ ꯑꯁꯨꯛ ꯅꯨꯡꯁꯤꯔꯛꯀꯅꯤ ꯍꯥꯏꯕꯁꯦ ꯑꯩ ꯅꯣꯡꯃꯇ ꯈꯜꯂꯨꯗꯕꯅꯤ꯫ ꯉꯁꯤꯗꯤ ꯅꯪꯒꯤ ꯅꯨꯡꯁꯤꯕꯗ ꯗꯥꯆꯧꯁꯦ ꯄꯨꯡꯉꯥꯎ ꯍꯦꯛ ꯉꯥꯎꯍꯜꯂꯤ꯫ ꯀꯜꯂꯤꯗꯀꯣ ꯅꯪꯒꯤ ꯅꯨꯡꯁꯤ ꯃꯌꯥꯏꯁꯦ꯫" ꯄꯤꯛꯇꯛ ꯇꯧꯅ ꯂꯩꯔꯤꯕ ꯌꯨꯝꯗ ꯉꯁꯤꯗꯤ ꯃꯤ ꯀꯥ ꯍꯦꯟꯅ ꯇꯤꯜꯂꯔꯦ꯫ ꯁꯨꯃꯥꯡꯗꯨꯗꯁꯨ ꯃꯤꯅ ꯄꯨꯡꯊꯟ ꯊꯜꯂꯦ꯫ ꯃꯌꯥꯝ ꯃꯔꯛꯇ ꯂꯤꯡꯖꯦꯜꯁꯨ ꯇꯞꯅ ꯆꯪꯁꯤꯜꯂꯛꯇꯨꯅ ꯃꯦꯔꯤꯒꯤ ꯅꯥꯛꯇ ꯂꯥꯛꯏ꯫ ꯅꯤꯡꯊꯤꯖꯅ ꯀꯦꯔꯒ ꯂꯩꯔꯤꯕ ꯅꯨꯄꯤꯗ ꯎꯕꯗ ꯅꯣꯛꯐꯦꯠ ꯇꯧꯅ, "ꯀꯅꯥꯅꯣ ꯅꯪꯕꯣ? ꯃꯁꯛꯀ ꯑꯝꯇ ꯈꯪꯗ꯭ꯔꯦ꯫" ꯃꯦꯔꯤꯁꯨ ꯅꯣꯛꯐꯦꯠ ꯇꯧꯅ, "ꯌꯥꯔꯦꯀꯣ, ꯑꯃꯨꯛ ꯈꯥꯏꯕꯤꯒꯦ ꯇꯧꯏ꯫" ꯂꯤꯡꯖꯦꯜ ꯅꯣꯛꯇꯨꯅ ꯃꯦꯔꯤꯗ ꯍꯥꯏꯐꯦꯠ ꯀꯣꯜꯂꯒ, "ꯌꯥꯝ ꯐꯖꯩ ꯉꯁꯤꯗꯤ ꯅꯪꯁꯦ꯫ ꯐꯖꯔꯤꯕꯁꯤꯗ ꯏꯃꯥ ꯄꯥꯕꯨꯡ ꯌꯥꯎꯔꯝꯂꯗꯤ꯫" ꯀꯥ ꯍꯦꯟꯕ ꯃꯤꯅꯣꯛ ꯑꯃ ꯅꯣꯛꯇꯨꯅ, "ꯐꯖꯕꯗ ꯃꯒꯨꯟ ꯑꯃꯁꯨ ꯌꯥꯎꯔꯝꯒꯗꯕꯅꯤ꯫" ꯂꯤꯡꯖꯦꯜ ꯃꯦꯔꯤꯒꯤ ꯋꯥꯗ ꯈꯤꯇꯪ ꯅꯨꯡꯉꯥꯏꯇ꯭ꯔꯗꯨꯅ, "ꯌꯥꯔꯦꯁꯦ, ꯑꯗꯨꯒꯤꯕꯨ ꯍꯌꯦꯡ ꯀꯣꯟꯅ ꯁꯥꯎꯕ ꯐꯔ ꯂꯥꯛꯁꯅꯤ꯫" ꯃꯈꯣꯏꯅꯤꯅ ꯋꯥꯔꯤ ꯁꯥꯟꯅꯔꯤꯉꯩ ꯃꯧ ꯅꯍꯥ ꯈꯔ ꯆꯪꯉꯛꯇꯨꯅ, "ꯑꯩꯈꯣꯏꯅ ꯄꯨꯔꯛꯏꯁꯤꯗ ꯅꯪꯒꯤ ꯑꯋꯥꯠ ꯑꯄꯥ ꯌꯥꯎꯔꯤꯕ꯭ꯔꯣ?" ꯃꯦꯔꯤ ꯅꯣꯛꯐꯦꯠ ꯇꯧꯅ, "ꯌꯥꯎꯗ꯭ꯔꯦꯗ ꯏꯅꯝꯃ꯫" ꯃꯧ ꯅꯍꯥ ꯑꯃꯅ ꯃꯈꯨꯠꯇ ꯄꯥꯏꯔꯛꯄ ꯄꯩꯁꯥꯗꯣ ꯃꯦꯔꯤꯗ ꯄꯤꯔꯒ, "ꯏꯟꯗꯣꯝꯆꯥꯅ ꯅꯪꯉꯣꯟꯗ ꯄꯤꯕꯤꯌꯣꯅ ꯄꯤꯔꯛꯄꯅꯤ꯫" "ꯌꯥꯔꯅꯤꯌꯦ꯫" "ꯐꯠꯇꯦꯍꯦ, ꯂꯧꯁꯤꯜꯂꯨ ꯅꯪꯕꯣ꯫" ꯃꯧꯗꯨꯅ ꯍꯥꯏꯃꯟꯕꯗꯨꯗ ꯃꯦꯔꯤꯁꯨ ꯅꯣꯛꯐꯦꯠ ꯇꯧꯅ ꯂꯧꯁꯤꯜꯂꯦ ꯄꯩꯁꯥꯗꯣ꯫ "ꯑꯗꯨꯗꯤ ꯑꯩꯈꯣꯏ ꯆꯠꯂꯨꯈꯤꯒꯦꯀꯣ, ꯂꯨꯍꯣꯡꯕꯗ ꯑꯃꯨꯛ ꯉꯟꯅ ꯂꯥꯛꯑꯒꯦ꯫" ꯃꯈꯣꯏꯅꯤ ꯆꯠꯈꯤꯕꯒ ꯑꯦꯂꯤꯅꯥ ꯂꯤꯡꯖꯦꯜ ꯃꯅꯥꯛ ꯂꯥꯛꯇꯨꯅ, "ꯏꯇꯩꯅ ꯑꯥꯗ ꯑꯃꯨꯛ ꯆꯠꯂꯁꯤ ꯂꯥꯛꯑꯣꯌꯦ꯫" ꯂꯤꯡꯖꯦꯜ ꯐꯝꯃꯝꯕꯗꯩ ꯍꯧꯒꯠꯂꯛꯇꯨꯅ ꯆꯠꯂꯨꯈꯤꯒꯦ ꯍꯥꯏꯅ ꯃꯄꯥꯟ ꯊꯣꯛꯂꯛꯏ꯫ ꯁꯨꯃꯥꯡꯗꯨꯗ ꯂꯟꯆꯦꯟꯕ ꯂꯩꯕ ꯎꯗꯕꯗ ꯒꯦꯠ ꯁꯣꯝꯗ ꯂꯥꯛꯏ꯫ ꯒꯦꯠꯇꯁꯨ ꯀꯅꯥꯝꯇ ꯂꯩꯕ ꯎꯗꯦ꯫ ꯀꯔꯥꯏ ꯑꯃꯨꯛ ꯆꯠꯈ꯭ꯔꯖꯥꯠꯅꯣ? ꯃꯥꯅ ꯑꯗꯣꯝ ꯃꯇꯣꯝꯇ ꯒꯦꯠꯇꯨꯗ ꯂꯦꯞꯂꯤꯕꯗꯣ ꯎꯕꯗ, ꯂꯥꯞꯇꯛꯅ ꯈꯥꯝꯂꯤꯕ ꯑꯃꯨꯕ ꯒꯥꯔꯤ ꯃꯅꯨꯡꯗ ꯇꯣꯡꯂꯤꯕ ꯅꯨꯄꯥꯗꯣ ꯍꯥꯏꯐꯦꯠ ꯅꯣꯛꯂꯒ ꯃꯥꯒꯤ ꯃꯅꯤꯡꯗ ꯌꯦꯞꯂꯤꯕ ꯅꯣꯡꯃꯩꯗꯣ ꯂꯧꯊꯣꯔꯛꯇꯨꯅ ꯅꯨꯄꯤꯗꯨꯗ ꯃꯨꯟꯅ ꯌꯦꯡꯂꯒ ꯇ꯭ꯔꯤꯒꯔꯗꯣ ꯐꯠ ꯆꯤꯡꯂꯒ ꯃꯆꯤꯟꯗ ꯅꯣꯛꯐꯦꯠ ꯇꯧꯅ, ꯒꯨꯗ ꯕꯥꯏ, ꯃꯤꯁꯦꯁ ꯂꯟꯆꯦꯟꯕ꯫"